ꯃꯌꯥꯝꯕꯨ ꯊꯣꯏꯕꯤ ꯀꯩꯁꯥꯝꯅ ꯇꯥꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯥꯔꯣ ꯍꯥꯏꯕ ꯅꯨꯄꯤ ꯑꯁꯤ ꯃꯁꯤꯡ ꯑꯃ ꯇꯧꯏ꯫ ꯃꯍꯥꯛꯅ ꯌꯨꯝ ꯑꯁꯤꯗ ꯂꯨꯍꯣꯡꯗꯨꯅ ꯃꯧ ꯑꯣꯏꯗꯨꯅ ꯍꯦꯛ ꯂꯥꯛꯈꯤꯕ ꯅꯨꯃꯤꯠ ꯑꯗꯨꯗꯒꯤ ꯈꯨꯈꯥ ꯀꯥꯝꯕꯗꯨꯃ ꯍꯧꯈ꯭ꯔꯦ꯫ ꯃꯍꯥꯛꯀꯤ ꯁꯥꯖꯠꯁꯨ ꯃꯌꯥꯝꯒ ꯃꯥꯟꯅꯗꯦ꯫ ꯃꯉꯣꯟꯗ ꯋꯥ ꯃꯆꯦ ꯑꯃꯇ ꯍꯥꯏꯔꯨꯕ ꯌꯥꯗꯦ, ꯃꯆꯤꯜ ꯑꯗꯨ ꯈꯨꯝꯒꯗꯧꯕ ꯑꯁꯤꯅ ꯑꯃꯨꯛ ꯇꯣꯏꯕ꯫ ꯃꯅꯦꯝ ꯃꯀꯨ ꯑꯣꯏꯕ ꯃꯈꯣꯏ ꯑꯅꯤꯗꯤ ꯃꯃꯧ ꯅꯨꯄꯤ ꯂꯥꯛꯂꯒ ꯈꯔ ꯅꯨꯡꯉꯥꯏꯒꯗ꯭ꯔꯥ ꯍꯥꯏꯔꯒ ꯍꯦꯟꯅ ꯑꯋꯥꯕ ꯍꯥꯏꯕꯗꯨ ꯑꯣꯏꯔꯝꯃꯤ꯫ ꯆꯥꯎꯔꯦꯜꯅ ꯏꯪꯈꯣꯜꯗ ꯊꯕꯛ ꯁꯨꯔꯤ꯫ ꯐꯩꯗꯣꯝ ꯃꯆꯥꯗꯨꯃ ꯌꯣꯝꯄꯥꯛ ꯑꯃ ꯄꯥꯏꯗꯨꯅ ꯀꯟꯅ ꯇꯧꯔꯤ ꯂꯩꯃꯍꯜ꯫ ꯃꯃꯧ ꯐꯪꯂꯕꯤ ꯃꯍꯥꯛꯅ ꯍꯧꯖꯤꯛꯄꯨ ꯑꯌꯨꯛ ꯉꯟꯇꯥ ꯍꯧꯒꯠꯇꯨꯅ ꯁꯦꯡꯅ ꯏꯔꯨꯖ ꯃꯥꯏꯊꯖꯔꯤ꯫ ꯌꯨꯝꯒꯤ ꯇꯧꯕ ꯌꯥꯕ ꯊꯕꯛꯁꯤꯡ ꯇꯧꯕ ꯂꯣꯏꯔꯕ ꯃꯇꯨꯡꯗ ꯃꯍꯥꯛ ꯆꯥꯛꯈꯨꯝꯗ ꯆꯪꯏ꯫ ꯃꯄꯨꯔꯣꯏꯕꯅ ꯊꯕꯛ ꯁꯨꯔꯤꯕ ꯑꯗꯨ ꯌꯥꯝꯅ ꯋꯥꯔꯝꯂꯅꯤ ꯈꯟꯗꯨꯅ ꯃꯄꯨꯔꯣꯏꯕꯅ ꯊꯛꯅꯅꯕ ꯍꯥꯏꯗꯨꯅ ꯆꯥ ꯈꯔ ꯂꯣꯟꯕꯤꯔꯤ꯫ ꯃꯗꯨꯕꯨ ꯍꯩꯗꯨꯅ ꯄꯥꯏꯗꯨꯅ ꯃꯄꯥꯟꯗ ꯄꯨꯊꯣꯛꯏ꯫ ꯃꯄꯨꯔꯣꯏꯕꯒꯤ ꯃꯅꯥꯛꯇ ꯆꯪꯗꯨꯅ, "ꯑꯩꯈꯣꯏ ꯄꯥꯕꯨꯡ, ꯆꯥ ꯁꯤꯗ ꯂꯩꯖꯔꯦ, ꯁꯤ ꯈꯔ ꯊꯛꯆꯤꯟꯕꯤꯔꯣ, ꯅꯁꯥꯗꯣ ꯋꯥꯔꯝꯂꯅꯤ." "ꯀꯗꯥꯏ ꯑꯩꯁꯨ ꯊꯛꯅꯤꯡꯗꯨꯅ ꯂꯩꯔꯝꯂꯤꯕꯅꯤ, ꯑꯗꯨꯗ ꯍꯥꯏꯕꯗꯤ ꯉꯝꯗ꯭ꯔꯕ, ꯅꯪꯅ ꯊꯕꯛ ꯄꯨꯝꯅꯃꯛ ꯂꯣꯏꯅ ꯍꯣꯠꯅꯕꯁꯤꯗ ꯋꯥꯔꯝꯂꯅꯤ ꯍꯥꯏꯗꯅ." "ꯀꯔꯤꯒꯤ ꯋꯥꯗꯣꯏꯅꯣ? ꯑꯩ ꯀꯔꯤꯁꯨ ꯋꯥꯖꯗꯦꯗ, ꯑꯗꯨꯒꯤ ꯁꯔꯨꯛ ꯁꯤ ꯊꯛꯄꯤꯌꯨ꯫ ꯏꯪꯈꯣꯜ ꯇꯧꯕꯁꯤꯕꯨ ꯀꯌꯥꯝ ꯋꯥꯠꯂꯤꯕꯒꯤ ꯂꯣꯏꯒꯗꯧꯕ?" "ꯂꯣꯏꯗꯧꯔꯦ꯫ ꯁꯤꯒꯤ ꯐꯩꯗꯣꯝ ꯃꯆꯥ ꯑꯁꯤꯃꯇꯪ ꯉꯥꯏꯔꯕꯅꯤ, ꯍꯧꯖꯤꯛ ꯑꯗꯨꯝ ꯂꯣꯏꯊꯣꯛꯄ ꯌꯥꯔꯒꯅꯤꯗ." "ꯍꯪꯒꯥꯝ ꯃꯔꯨ ꯈꯔ ꯍꯨꯟꯒꯦ ꯍꯥꯏꯅ ꯇꯧꯕꯅꯤ, ꯑꯗꯨꯗꯤ ꯐꯔꯦ, ꯆꯥꯗꯣ ꯊꯛꯄꯤꯍꯧꯔꯣ, ꯑꯩꯁꯨ ꯆꯥꯛ ꯊꯣꯡꯅꯕ ꯑꯃꯨꯛꯇ ꯇꯧꯔꯨꯈꯤꯒꯦ." "ꯅꯠꯇꯦ ꯃꯈꯣꯏ ꯄꯥꯕꯨꯡꯕꯨ ꯀꯔꯤ ꯏꯟꯁꯥꯡ ꯊꯣꯡꯕ ꯆꯥꯅꯤꯡꯒꯦ?" "ꯑꯩꯒꯤꯗꯤ ꯑꯃ ꯍꯦꯛꯇ ꯌꯥꯏꯗ, ꯑꯗꯨ ꯂꯩꯃꯍꯜ, ꯅꯠꯇꯦ, ꯅꯃꯧ ꯅꯨꯄꯤꯗꯨꯕꯨ ꯍꯧꯖꯤꯛ ꯐꯥꯎꯕ ꯍꯧꯒꯠꯈꯤꯗ꯭ꯔꯤꯕ꯭ꯔꯅꯦ?" "ꯍꯧꯒꯠꯍꯧꯗ꯭ꯔꯤꯌꯦ, ꯍꯧꯖꯤꯛꯄꯨ ꯃꯥꯒꯤ ꯍꯧꯒꯠꯄ ꯃꯇꯝꯂꯣ? ꯋꯥꯠꯂꯝꯈꯤꯅꯤ." "ꯅꯨꯃꯤꯠꯅ ꯌꯧꯔꯕꯁꯤ ꯐꯥꯎꯕ ꯍꯧꯒꯠꯇꯕ? ꯀꯔꯝꯅ ꯇꯧꯔꯤꯁꯤꯗꯤ? ꯁꯥꯒꯩꯒꯤ ꯃꯧꯁꯤ ꯑꯣꯟꯊꯣꯛꯅ ꯐꯗꯧꯔꯤꯗ." "ꯀꯩꯅꯣ ꯐꯗꯧꯔꯤꯗ ꯍꯥꯏꯕꯨ ꯃꯈꯣꯏ ꯄꯥꯕꯨꯡ? ꯑꯩꯗꯤ ꯅꯃꯧ ꯅꯨꯄꯤ ꯑꯁꯦ ꯑꯣꯟꯊꯣꯛꯅ ꯃꯥꯏ ꯆꯥꯅꯔꯣꯏꯗꯧꯔꯤ, ꯈꯪꯗꯦꯗ, ꯃꯁꯛꯁꯤ ꯎꯕꯒꯅꯦ ꯑꯩ ꯍꯦꯛꯇ ꯆꯤꯟꯁꯦ ꯉꯥꯡꯅꯤꯡꯂꯛꯄ." "ꯑꯦ, ꯀꯗꯥꯏꯗꯒꯤ ꯑꯗꯨꯝꯅ ꯇꯧꯕ ꯌꯥꯗꯦꯀꯣ, ꯉꯥꯡꯂꯥꯛꯄ ꯌꯥꯗꯦ, ꯂꯩꯀꯥꯏ ꯃꯃꯥꯡꯗ ꯑꯩ ꯏꯀꯥꯏꯖꯩ." "ꯂꯩꯀꯥꯏ ꯃꯃꯥꯡꯗ ꯏꯀꯥꯏꯖꯩ ꯍꯥꯏꯔꯒ ꯍꯦꯛꯇ ꯌꯥꯔꯗ꯭ꯔꯣ? ꯃꯥꯅ ꯇꯧꯅꯤꯡ ꯃꯅꯤꯡ ꯑꯗꯨꯝ ꯇꯧꯍꯟꯗꯨꯅ ꯂꯩꯕꯗꯤ ꯈꯛ ꯆꯨꯝꯂꯣꯏ꯫ ꯃꯥ ꯌꯥꯗꯦ ꯍꯥꯏꯕ ꯑꯃ ꯈꯪꯍꯟꯗꯕ ꯁꯨꯡꯌꯥ ꯌꯥꯔꯣꯏꯗꯧꯔꯤ." "ꯅꯪꯕꯨ ꯅꯄꯨꯛꯅꯤꯡꯗꯣ ꯑꯃꯨꯛꯇ ꯐꯥꯊꯧ ꯀꯩꯗꯧꯒꯦꯃꯦ? ꯀꯔꯤꯒꯤ ꯐꯊꯕꯅꯣ ꯃꯥꯕꯨ? ꯅꯠꯇꯦ, ꯃꯧ ꯑꯃꯔꯕ ꯃꯥꯕꯨ? ꯃꯥꯅ ꯌꯨꯝ ꯑꯁꯤꯗ ꯂꯥꯛꯈꯤꯕ ꯅꯨꯃꯤꯠ ꯑꯗꯨꯗꯒꯤ ꯉꯁꯤ ꯐꯥꯎꯕꯗ ꯃꯧ ꯑꯃꯅ ꯇꯧꯒꯗꯕ ꯊꯕꯛ ꯀꯔꯤ ꯇꯧꯈ꯭ꯔꯦ ꯃꯍꯥꯛꯅ ꯇꯧꯅꯤꯡ ꯃꯅꯤꯡ ꯇꯧꯗꯨꯅ ꯑꯁꯨꯃꯛ ꯂꯩꯕ, ꯍꯧꯖꯤꯛ ꯐꯥꯎꯕ ꯀꯔꯝꯕ ꯃꯧꯅ ꯇꯨꯝꯅꯔꯤꯕꯒꯦ ꯍꯥꯏꯕꯅꯤꯗ." "ꯍꯣꯏꯁꯦ, ꯌꯥꯔꯦ ꯉꯥꯡꯂꯅꯨ, ꯅꯪ ꯆꯥꯛ ꯊꯣꯡꯒꯅꯤ ꯍꯥꯏꯕꯗꯣ ꯊꯣꯡꯖꯔꯨꯔꯣ꯫ ꯃꯈꯣꯏ ꯄꯥꯕꯨꯡꯁꯨꯅꯦ ꯂꯣꯏꯅ ꯈꯪꯕꯤꯔꯤꯕ ꯎꯕꯤꯔꯤꯕ ꯅꯠꯇ꯭ꯔꯣ? ꯅꯃꯧ ꯅꯨꯄꯤꯅ ꯇꯧꯔꯤꯕꯁꯦ ꯍꯦꯃꯟꯈ꯭ꯔꯦ꯫ ꯍꯟꯗꯛꯇꯤ ꯈꯪꯏ, ꯏꯆꯥ ꯅꯨꯄꯥꯗꯨ ꯂꯪꯐꯩꯗꯒꯤ ꯍꯦꯛ ꯍꯟꯊꯍꯜꯂꯛꯈꯤꯁꯅꯨ꯫ ꯄꯥꯎ ꯄꯨꯝꯕꯅꯦ ꯑꯩꯅ ꯂꯣꯏꯅ ꯇꯝꯒꯦꯕ, ꯑꯩ ꯇꯧꯒꯦ ꯌꯦꯡꯉꯣꯕ꯫ ꯍꯧꯖꯤꯛꯄꯨ ꯍꯅꯨꯕꯤ ꯑꯩꯅ ꯏꯔꯨꯖꯗꯅ ꯆꯥꯛ ꯊꯣꯡꯗꯅ ꯂꯩꯔꯦ, ꯑꯩꯅ ꯆꯥꯛ ꯊꯣꯡꯂꯒ ꯃꯥꯅ ꯐꯝꯖꯥ ꯆꯥꯔꯒ ꯂꯩꯔꯦꯅꯦ." "ꯂꯩꯃꯍꯜ, ꯆꯥꯛ ꯊꯣꯡꯕꯒꯤꯕꯨ ꯋꯥ ꯑꯣꯏꯅ ꯍꯦꯛ ꯇꯧꯔꯗꯅꯀꯣ, ꯅꯠꯇꯦ, ꯆꯥꯛ ꯊꯣꯡꯕꯕꯨ ꯀꯌꯥꯝ ꯋꯥꯔꯒꯦꯅꯦ ꯅꯪꯕꯨ?" "ꯋꯥꯏ ꯍꯥꯏꯕ ꯅꯠꯇꯤꯌꯦ, ꯃꯥꯒꯤ ꯀꯩꯗꯥꯁꯦ ꯌꯥꯝ ꯅꯨꯡꯁꯤꯗꯕ ꯑꯗꯨꯒꯤꯅꯤ꯫ ꯃꯍꯥꯛꯅ ꯌꯨꯝꯁꯤ ꯂꯥꯛꯇ꯭ꯔꯤꯉꯩ ꯃꯗꯨꯒꯤ ꯃꯃꯥꯡꯗꯒꯤ ꯄꯨꯝꯅꯃꯛ ꯑꯩꯅ ꯉꯝꯅꯕ ꯍꯣꯠꯅꯗꯨꯅꯅꯦ ꯂꯥꯛꯂꯤꯕꯅꯤ꯫ ꯉꯔꯥꯡꯒꯤ ꯉꯈꯥ ꯃꯥꯅ ꯇꯧꯔꯤꯕ ꯃꯇꯧ ꯑꯁꯦ ꯄꯦꯟꯗꯕꯒꯤ ꯋꯥꯅꯤ." "ꯍꯣꯏꯁꯤ ꯌꯥꯔꯦ, ꯅꯪꯒꯤ ꯈꯣꯟꯗꯣ ꯋꯥꯡꯃꯜꯂꯤ, ꯅꯃꯧ ꯅꯨꯄꯤꯅ ꯂꯣꯏꯅ ꯇꯥꯔꯝꯕ ꯁꯣꯏꯔꯣꯏ, ꯇꯨꯃꯤꯟꯅ ꯂꯩꯔꯣ." "ꯇꯥꯅꯤꯡꯂ ꯇꯥꯁꯅꯨ, ꯃꯥꯅ ꯇꯥꯅꯕꯅꯤ ꯑꯩꯅ ꯉꯥꯡꯂꯤꯕꯁꯦ꯫ ꯑꯩꯅ ꯉꯥꯡꯂꯤꯕꯁꯤꯡ ꯑꯁꯤꯕꯨ ꯐꯥꯒꯤ ꯇꯥꯅꯕꯔꯣ? ꯅꯠꯇꯦ, ꯃꯥꯒꯤ ꯐꯠꯇꯅꯕ ꯍꯥꯏꯈꯤꯕ꯭ꯔꯕ? ꯑꯁꯨꯛ ꯋꯥꯈꯜ ꯇꯥꯗꯕ ꯅꯨꯄꯤ, ꯃꯄꯥ ꯃꯗꯨ ꯂꯩꯔꯤꯉꯩ ꯀꯔꯤꯝꯇ ꯇꯥꯛꯄꯤ ꯇꯝꯕꯤꯔꯛꯇ꯭ꯔꯕ ꯈꯪꯗꯦꯅꯦ, ꯃꯕꯨꯛꯆꯦꯜꯅ ꯃꯔꯣꯜ ꯑꯃ ꯐꯠꯇ꯭ꯔꯤꯕ." ꯂꯩꯃꯍꯜꯅ ꯁꯨꯝꯅ ꯃꯥꯒꯤ ꯃꯃꯧ ꯅꯨꯄꯤꯒꯤ ꯃꯔꯝꯗ ꯋꯥ ꯀꯌꯥ ꯑꯃ ꯍꯥꯏꯔꯤ꯫ ꯐꯃꯨꯡꯗ ꯌꯥꯍꯧꯔꯗꯨꯅ ꯍꯤꯞꯂꯝꯕ ꯊꯥꯔꯣ ꯃꯄꯥꯟꯗ ꯃꯅꯦꯝ ꯏꯕꯦꯝꯃꯅ ꯍꯥꯏꯔꯤꯕ ꯉꯥꯡꯂꯤꯕꯁꯤꯡ ꯑꯗꯨ ꯂꯣꯏꯅ ꯇꯥꯏ꯫ ꯇꯥꯕ ꯉꯝꯂꯛꯇ꯭ꯔꯗꯨꯅ ꯃꯍꯥꯛ ꯃꯄꯥꯟꯗ ꯊꯨꯅ ꯊꯣꯛꯂꯛꯏ꯫ ꯃꯃꯥꯏꯗꯨ ꯃꯅꯦꯝꯅ ꯂꯩꯔꯤꯕ ꯗꯣꯝꯗ ꯑꯣꯟꯁꯤꯟꯗꯨꯅ ꯃꯥꯅ ꯍꯥꯏ, "ꯍꯣ ꯀꯩꯅꯣ, ꯀꯅꯥꯅꯣ ꯑꯩꯒꯤ ꯏꯄꯥꯝꯒ ꯌꯥꯝ ꯄꯜꯂꯒ ꯋꯥ ꯉꯥꯡꯕꯤꯔꯤꯕꯁꯤꯕꯣ? ꯍꯩ, ꯊꯥꯔꯣꯏꯒꯤ ꯃꯥꯡꯗ ꯅꯔꯤꯟ ꯐꯕ ꯀꯅꯥꯅꯣ?" ꯂꯩꯃꯍꯜ ꯃꯃꯧ ꯅꯨꯄꯤ ꯈꯣꯟꯗꯥꯁꯤ ꯇꯥꯕꯗ ꯃꯃꯧ ꯅꯨꯄꯤꯗ ꯑꯣꯏꯅ ꯑꯣꯟꯁꯤꯟꯗꯨꯅ, "ꯍꯩ, ꯅꯪꯅ ꯉꯥꯡꯂꯤꯕꯗꯨ ꯀꯅꯥꯗꯅꯣ? ꯏꯃꯥꯅ ꯉꯥꯡꯂꯤꯕꯗꯨꯗꯤ ꯀꯅꯥꯗꯅꯣ?
Imana ngangbagi aisu nganglibani. Aina nganglibase naramchat adugini ne. Ai iramchat kaina nate imabu lamchat kayam phabanu pino. Masi wa ngangbadane yam helini mase. Hai mau yung gai biya. Mau mo oirabadi. Mau magi sajat chatlune. Lekai sida nang dongna tawba kanasu leite ne. Sauriendi magi nupiga mamong nupiga na launaribadu laikai taramlagadra haiduna masada ikaiba kaya mapawi magi nupida tapna hai leima nang mutok lu kaidoke laikai gi mi loina taramutari tumina leiroba nangbo tharo sohan ba leitana khumlei ai mau oire haiduna yumsigi thabak pumba aina loina taw hairibro haibigi taso yumsigi thabai khang suna bane ai mafam sida lakhibu nate nungaina leiruge haina lakpani aduga masidai sida Imana ai khong thang kuding yengsinbagi mathausu kaisu tade. Hai yengsinba tabani na nangbu karamba matam sana thabak tawbage aikoina ngangli saklibase nangi phananabani ne ngangli saklibase kadai da kari lege hani de khande masilase khumgadoigi kathoktu na hana leine ho khumdauri khum tabani mine gonda pangangang baya banate aise tharo ining tamna ne ai satani Salu kayang kuina sat pangambage haibado yengba taridana kari thoe haiduna ngangja sari no saurena mamau nupida am ai imau ibema nanem na ngangmani nang sukhara halu adumna sing khumdu leirabadi yararoi ne kaino da pabung gi se imagi misang sangli bai badura misang sangli bani ne ha nangi wakaldo onare ko lekai mabangda hasadi haibani ne Ho ikai ba kai ti khangli boire pabong ima da hana ta phasing bi kari gino ma nei bu ba khuding da huidong na gago dong gong la ga leiri sibo lei mahal na hai chingan bi nang hari bisi nasak ado yengning dia ne sangkhru sat ho phasei da ko yung hanu ba nu bi haisi asiaram duna tharo phe lau duna imung de sangki lei mahal na hai zawi ai khuidok se sam chagol la ka dori dai Masigi mawasa ay gamay suksan sana roy daw ay ko saurena namaw nupise masing kharakali haibase nang su khanglibani adu orabdi nang su wangang moda kharakan ma phaidana nang na marolama amana su henjin bayada lu dawri ko makhoi pabong angang mata na di ngamalaroi ko aisu aigi masing ma leijari bani hoisi yare sagado thongdok zaruro Laimahal sakhum na sangkre chawril na onthokpani dago aigi mungase karam amuk thoklaga ba tharona phamung da phamli ngang dugi adok tawraga leiba yum asida ne ai leijaning da haima aidi ikaw bu kawi ngasi ase ipam da sake haina tawbani ko hanu bisiga launa ringai idi pung kawi kawruri kanade chida kuina leibana sumlai sasat loisilaga ne chakhibana phani ngayaki matungni tharo Chakra sarabdi haiduna chakhumda sangi chakhumda magi mamana chakana thongli mana hai hausi phawba aikhogi sak loi tribai se lei mahalna namitu udro ha namitu bulau tang bro sak loi raga bu aina sidai mai kam ni base kam khidra kai noi ma sak tu loi draga na loi da haina phasana khumba yada bro kosi korang yamna kot piri tu bu kai gino kanagi kosi kot pano aikhoi ko sakhiti Kari kota bano wangang khuding da ai bu singna ba miyawa haibase aina muna khangmajani yam khangi ba hai nang sida kai du bu sangai no chakhrusa na sok yeng ni chang kanu sida ho chak sa ga haina changai ba numina a karom za yung laba si phawba ai ki sak loi da ba si kari no nasai ma kai dawraga leige ho aina ne loi ki haina loi ji ba chak sia aina thongli bani aduna aina thongning ma mong da ne takna thonglibani ko takna thongliba imagi se chanamaki engonde khana bahubiri natro ha hobiri natra ba hausadi ima khoi di pangal sonbini imau gane haugo lakpaga ima khoi ngamjate ko wai khonanaga mingsinariba aduga matawdana chakto hajumoi losi ai pamjai kadoini chakhona na pamna sake har sakho amada sake har sa chatpikro loina sapikro
ꯌꯨꯝꯁꯤꯗꯅꯦ ꯑꯩ ꯏꯪꯅ ꯑꯃꯨꯛꯇ ꯂꯩꯍꯧꯒꯦ ꯏꯪꯅ ꯑꯃꯨꯛꯇ ꯂꯩꯍꯧꯒꯦ ꯍꯥꯏꯔꯤꯕꯁꯤꯅꯤ 이마기시디 따싱이 부탈레나 아이 부탈레바 딴자디 이모부 딴바 이마기 이틱 나떼고 이 함나 사우닝 떠리다 아이 짝감도 싸래 강간이바 내 싸는 빠도 임 난달라기선 바우품바 땅게바 강간이 한닥디 내 싸는 빠도 히 알락부가 동안 짜게 마시다 레이 마을나 녹두나 짜우나 짜우 마두니 이마나 빰리버시 사자고 낭나 동안은 싸기보다네 이마나 그리스 와이가다보 나떼고 그이수 하이래 마두니 해나 파리버니니 이마다디 카라톤이 액자비그러 아이네 아이 코이덕사 사우닝가가 떠리다 아이 레이마할수 마몽누비나 사우닝가다보 마공다 와가야 마하이리 타로 마냠게 와이싱가도 따바다 마코이덕 틱나 마학 사우리 하이 용하누비 낭 렉자우로 나 치봉작도 나 타나 자우로 असी हाइदुना महक याम साउना मपालदे थोकी लेई महलना नोफे तौदुना हाइजाहोई हायो हौसिकती तयादु कुमलेदना अगांग नंगना एंगोंदा हिंजिनबा यागदबा नते येना खादा तुमिना फमलिबा साउरेना अइगी मुंगसे यारोय हारिबसिनी सुंगया यारोय कमदौना सिदे अइगी नुबी लेई महल फंगले अइना ngang-sakpa amata lawde leiriba imau nupi sisu manemdagi khuduk tara heli makoy anigi maraksida aiba kayam kuina tahida wahai kaya se taadun leikidoribano ai siningba ma yauridago tharo mapi maro sasat loisili ho leijaningdi ye nakoygi na yum amanba mirang thangba sidane ai leijanide nakoyna di ai yum sida yam leijaningba malamgani asuk mai sanandaba imu ibamda nongni ni nungai leithokluge leijahoro nakoy asomna haiduna mahak mapanna praprap thokre tharo sausang lauduna thongal tamna sumjring thokre jawren maning thong adudagi chakhumda tapna sangi leimahal thongliba saktu mulladuna jegap aduna chaphudu saptuna nakana thangdoi saurina tapna leimahal namau nupise thongalamda thokiu maline chatsa sanu kaino mana satbabu kadai doigani makhoi mapamna chalibu oiramgani mana marolama apamna chatkiba sinako numai khudingi satle haiba mayare honamau nupi khoidi masak matau phajabine ꯑꯩꯈꯣꯏꯅ ꯋꯥ ꯃꯆꯦꯠ ꯑꯝꯇ ꯍꯥꯏꯔꯨꯕ ꯌꯥꯕꯖꯥꯠ ꯅꯠꯇꯦ ꯆꯠꯅꯤꯡꯂꯦ ꯀꯨꯁꯤ ꯆꯠꯅꯤꯡꯗ꯭ꯔꯦ ꯀꯨꯁꯤꯅꯤ ꯅꯨꯡꯉꯥꯏꯈ꯭ꯔꯕ ꯃꯄꯣꯛꯅꯤꯗ ꯃꯈꯣꯏꯗꯤ ꯑꯗꯨꯕꯨꯕ ꯃꯥꯅ ꯆꯠꯄꯁꯤꯗꯤ ꯍꯦꯃꯟꯈ꯭ꯔꯦ ꯁꯥꯒꯩ ꯑꯣꯟꯈ꯭ꯔꯕ ꯅꯤꯡꯉꯣꯜꯅ ꯃꯄꯥꯝꯅ ꯇꯣꯏꯅ ꯆꯠꯄ ꯇꯣꯏꯅ ꯆꯪꯊꯣꯛ ꯆꯪꯁꯤꯟ ꯇꯧꯕꯁꯦ ꯌꯥꯝ ꯐꯠꯇꯕ ꯑꯃꯅꯤ ꯃꯗꯨ ꯄꯨꯝꯕ ꯅꯃꯧ ꯅꯨꯄꯤꯁꯤꯅ ꯀꯩꯁꯨ ꯈꯪꯗꯦꯅꯦ ꯃꯈꯣꯏ ꯑꯥꯒꯤ ꯃꯃꯥ ꯃꯄꯥꯗꯨꯁꯨ ꯉꯥꯎꯕ꯭ꯔꯥ ꯀꯔꯤꯅꯣ ꯑꯉꯥꯎꯕ꯭ꯔꯥ ꯈꯪꯗꯦꯅꯦ ꯃꯆꯥꯅꯨꯄꯤꯁꯤꯕꯨ ꯀꯩꯁꯨ ꯇꯥꯛꯄꯤ ꯇꯝꯕꯤꯗꯕ ꯃꯥꯜꯂꯤ ꯀꯥꯎ ꯊꯥꯕꯒꯨꯝ ꯊꯥꯏꯅꯦ ꯑꯁ ꯈꯪꯖꯗ꯭ꯔꯦꯗ ꯍꯧꯖꯤꯛꯀꯥꯟꯒꯤ ꯃꯧꯁꯤꯡ ꯑꯁꯤ ꯃꯤꯒꯤ ꯃꯧꯗꯤ ꯂꯣꯏꯅ ꯐꯩꯅꯦ ꯑꯩꯈꯣꯏꯒꯤ ꯃꯧ ꯑꯁꯤꯗꯅꯤ ꯐꯠꯇ꯭ꯔꯤꯕ ꯀꯔꯝ ꯇꯧꯅꯤ ꯁꯤꯗꯤ ꯂꯩꯃꯍꯜꯅ ꯃꯈꯣꯜꯗꯣ ꯈꯔ ꯇꯞꯊꯔꯛꯇꯨꯅ ꯃꯈꯣꯏ ꯄꯥꯕꯨꯡ ꯅꯃꯧ ꯅꯨꯄꯤꯒꯤ ꯂꯤꯆꯠ ꯁꯥꯖꯠ ꯑꯁꯦ ꯀꯔꯝꯍꯥꯏꯅ ꯁꯦꯝꯗꯣꯛꯀꯗꯕꯅꯣ ꯍꯥꯏꯕ ꯑꯩꯁꯨ ꯈꯪꯗ꯭ꯔꯦ ꯑꯩꯅ ꯋꯥ ꯈꯖꯤꯛ ꯍꯥꯏꯔꯨꯕꯗ ꯃꯥꯅ ꯂꯥꯟꯅ ꯐꯠꯇꯅ ꯑꯗꯨꯃꯛ ꯈꯜꯂꯤ ꯑꯩ ꯋꯥꯒ ꯑꯃꯠꯇ ꯉꯥꯡꯖꯅꯤꯡꯗ꯭ꯔꯦ ꯑꯗꯨꯕꯨ ꯃꯃꯥ ꯃꯥꯅ ꯇꯧꯅꯤꯡꯕ ꯈꯨꯗꯤꯡ ꯃꯅꯤꯡ ꯑꯗꯨꯝ ꯇꯧꯍꯟꯕꯗꯤ ꯌꯥꯔꯣꯏ ꯅꯪ ꯑꯩꯅ ꯏꯃꯧꯕꯨ ꯋꯥꯈꯜ ꯇꯥꯍꯜꯂꯛꯅꯕ ꯍꯣꯠꯅꯕ ꯇꯥꯏ ꯃꯗꯨꯝ ꯑꯣꯏꯔꯔꯣꯏ ꯏꯆꯦ ꯅꯨꯡꯅ ꯏꯁꯤꯡ ꯆꯥꯏꯕꯒꯨꯝ ꯊꯣꯛꯂꯅꯤ ꯃꯕꯨꯛ ꯑꯁꯤ ꯐꯠꯇꯤꯌꯦ ꯐꯔꯛꯄ ꯀꯧꯕꯁꯨ ꯂꯩꯔꯔꯣꯏ ꯃꯇꯥꯡ ꯃꯇꯝꯒꯤ ꯃꯇꯨꯡ ꯏꯟꯅ ꯃꯤꯑꯣꯏꯕꯒꯤ ꯊꯃꯣꯏꯁꯨ ꯑꯣꯟꯕꯅꯤꯅꯦ ꯍꯣꯏ ꯁꯤ ꯐꯔꯦ ꯑꯩ ꯆꯥꯛ ꯊꯤꯖꯔꯛꯂꯒꯦ ꯆꯥꯊꯣꯛꯅꯕ ꯇꯧꯔꯁꯤ ꯍꯣꯏ ꯂꯩꯃꯍꯜꯅ ꯆꯥꯛ ꯊꯤꯔꯦ ꯆꯥꯎꯔꯦꯟꯅ ꯃꯥꯒꯤ ꯅꯨꯄꯤꯅ ꯊꯣꯡꯕ ꯆꯥꯛ ꯑꯗꯨ ꯆꯥꯏ ꯃꯥꯅ ꯍꯥꯏ ꯏꯁꯧ ꯐꯅ ꯂꯥꯡꯂꯁꯨ ꯅꯪꯅ ꯊꯣꯡꯕ ꯆꯥꯛ ꯏꯟꯁꯥꯡꯒꯤ ꯃꯍꯥꯎꯁꯤꯗꯤ ꯉꯁꯤꯁꯨ ꯍꯟꯕ ꯂꯩꯇꯦꯀꯣ ꯑꯣꯟꯊꯣꯛꯅ ꯍꯥꯎꯈ꯭ꯔꯦ ꯂꯩꯃꯍꯜ ꯃꯄꯨꯔꯣꯏꯕꯒꯤ ꯋꯥꯍꯩꯗꯨꯗ ꯅꯣꯛꯐꯦꯠ ꯇꯧꯖꯩ ꯅꯨꯃꯤꯗꯥꯡꯅꯤ ꯂꯩꯃꯍꯜ ꯃꯥꯡꯒꯣꯜꯒꯤ ꯙꯔꯤꯗꯨꯗ ꯐꯝꯂꯤ ꯃꯃꯧ ꯅꯨꯄꯤꯗꯨ ꯃꯌꯨꯝꯗ ꯍꯟꯖꯤꯜꯂꯛꯇ꯭ꯔꯤ ꯃꯃꯤꯠ ꯑꯗꯨꯅ ꯊꯣꯡꯒꯥꯜꯗ ꯌꯦꯡꯗꯨꯅ ꯃꯃꯧ ꯅꯨꯄꯤ ꯍꯜꯂꯛꯄ ꯉꯥꯏꯔꯤ ꯃꯗꯨꯕꯨ ꯍꯧꯖꯤꯛ ꯐꯥꯎꯕ ꯍꯜꯂꯛꯇꯦꯅꯦ ꯉꯁꯥꯏ ꯑꯌꯨꯛ ꯉꯟꯇꯥꯗꯒꯤ ꯆꯠꯈꯤꯕꯅꯤ ꯄꯨꯡꯃꯝꯁꯨ ꯃꯝꯂꯦ ꯇꯧꯔꯤꯁꯦ ꯑꯣꯟꯊꯣꯛꯅ ꯋꯥꯈꯜ ꯌꯥꯎꯃꯟꯗꯦꯗꯀꯣ ꯑꯩꯒꯤ ꯃꯧ ꯅꯨꯄꯤꯁꯦ ꯆꯥꯎꯔꯦꯟ ꯅꯨꯃꯤꯗꯥꯡꯒꯤ ꯆꯥꯛ ꯑꯗꯨ ꯆꯥꯔꯗꯨꯅ ꯃꯄꯥꯟꯗ ꯊꯣꯛꯂꯛꯏ ꯐꯝꯗꯨꯅ ꯂꯩꯔꯤꯕ ꯃꯥꯒꯤ ꯅꯨꯄꯤꯕꯨ ꯌꯦꯡꯗꯨꯅ ꯂꯩꯃꯍꯜ ꯅꯃꯧ ꯅꯨꯄꯤꯗꯣ ꯃꯈꯣꯏꯒꯤ ꯃꯄꯥꯝꯗ ꯂꯩꯖꯔꯝꯂꯁꯅꯤ ꯅꯪꯅꯗꯨ ꯐꯝꯗꯨꯅ ꯉꯥꯏꯔꯒ ꯑꯗꯨꯝ ꯂꯩꯕꯅ ꯀꯔꯤꯁꯨ ꯀꯥꯟꯅꯔꯣꯏꯅꯦ ꯃꯈꯣꯏ ꯄꯥꯕꯨꯡ ꯆꯤꯟꯗ ꯏꯁꯧ ꯈꯔ ꯂꯥꯡꯕ ꯏꯃꯧ ꯅꯨꯄꯤꯗ ꯋꯥ ꯀꯟꯅ ꯉꯥꯡꯖꯕ ꯇꯥꯔꯕꯁꯨ ꯑꯩꯒꯤ ꯊꯃꯣꯏ ꯑꯁꯤꯅ
ꯏꯃꯧ ꯅꯨꯄꯤꯕꯨꯗꯤ ꯌꯥꯝ ꯅꯨꯡꯁꯤꯅꯦ ꯁꯥꯒꯩ ꯑꯁꯤꯒꯤ ꯌꯨꯝꯕꯨꯔꯦꯝꯕꯤꯅꯤ ꯃꯍꯥꯛꯄꯨ ꯑꯐꯕ ꯃꯤꯁꯛ ꯑꯃ ꯑꯣꯏꯍꯟꯅꯤꯡꯕꯒꯤꯅꯤ ꯑꯩꯅ ꯃꯐꯝꯗ ꯉꯥꯡꯂꯤꯕ ꯆꯩꯔꯤꯕ ꯃꯌꯥꯝ ꯑꯁꯤ ꯄꯨꯝꯅꯃꯛ ꯑꯁꯤ ꯃꯍꯥꯛꯅꯗꯤ ꯀꯔꯤꯁꯨ ꯈꯪꯕꯤꯗꯦ ꯃꯇꯝ ꯄꯨꯝꯕꯗ ꯃꯅꯦꯝ ꯑꯩꯕꯨ ꯃꯥꯅ ꯁꯥꯎꯏꯅꯦ ꯂꯩꯃꯍꯜ ꯈꯪꯗ꯭ꯔꯗꯨꯅ ꯇꯧꯔꯤꯕꯅꯤ ꯃꯃꯥ ꯃꯄꯥ ꯑꯣꯏꯕꯁꯤꯡꯅ ꯃꯆꯥ ꯃꯃꯧꯕꯨ ꯀꯌꯥꯃꯨꯛ ꯌꯥꯝꯅ ꯅꯨꯡꯁꯤꯕꯒꯦ ꯍꯥꯏꯕꯗꯣ ꯃꯍꯥꯛ ꯅꯣꯡꯃꯗꯤ ꯁꯣꯏꯗꯅ ꯈꯪꯂꯛꯈꯤꯒꯅꯤ ꯑꯩꯅ ꯈꯔ ꯉꯥꯡꯖꯩ ꯍꯥꯏꯕꯒꯤ ꯅꯃꯥꯗ ꯃꯄꯥꯝꯗ ꯍꯦꯛꯇ ꯆꯠꯈꯤꯕ ꯃꯄꯥꯝꯗ ꯑꯍꯤꯡ ꯑꯃ ꯍꯦꯛꯇ ꯂꯩꯊꯣꯛꯄ ꯃꯁꯤꯕꯨ ꯍꯧꯅꯕꯔꯣ ꯁꯣꯝꯗꯅ ꯑꯩꯅ ꯊꯋꯥꯏ ꯀꯌꯥ ꯋꯥꯏ ꯊꯣꯏꯅ ꯍꯦꯟꯅꯁꯨ ꯈꯟꯖꯤꯜꯂꯨꯔꯅꯨꯁꯦ ꯍꯌꯦꯡ ꯅꯣꯡꯉꯥꯟꯕꯒꯅꯦ ꯃꯔꯥꯏ ꯂꯥꯛꯆꯔꯁꯅꯤ ꯁꯤ ꯅꯪꯁꯨ ꯆꯥꯛ ꯈꯔ ꯆꯥꯊꯣꯛꯅꯕ ꯇꯧꯔꯨꯔꯣ ꯑꯩꯈꯣꯏ ꯄꯥꯕꯨꯡ ꯑꯩ ꯆꯥꯛ ꯆꯥꯅꯤꯡꯗꯦ ꯂꯩꯃꯍꯜ ꯅꯪꯕꯨ ꯋꯥꯈꯜ ꯍꯦꯟꯅ ꯈꯟꯖꯤꯜꯂꯅꯨ ꯀꯩꯗꯧꯕꯒꯤ ꯁꯤ ꯃꯔꯝ ꯃꯣꯛꯄꯅꯤ ꯈꯔ ꯆꯥꯊꯣꯛꯅꯕ ꯇꯧꯔꯣ ꯑꯩ ꯁꯪꯕꯤꯒꯦ ꯆꯥꯎꯔꯦꯟꯅ ꯃꯥꯒꯤ ꯅꯨꯄꯤꯕꯨ ꯊꯦꯝꯗꯨꯅ ꯆꯥꯛꯈꯨꯝ ꯇꯝꯅ ꯄꯨꯁꯤꯟꯕꯤ ꯂꯩꯃꯍꯜ ꯂꯩꯔꯤꯕ ꯆꯥꯛꯂꯨꯛ ꯑꯗꯨꯒꯤ ꯃꯃꯥꯡꯗ ꯃꯍꯥꯛ ꯐꯝꯃꯤ ꯆꯥꯎꯔꯦꯟꯅ ꯆꯥꯔꯣ ꯆꯥꯔꯣ ꯌꯥꯝꯅ ꯍꯥꯎꯕꯅꯤ ꯂꯩꯃꯍꯜ ꯇꯁꯦꯡꯅ ꯆꯥꯅꯤꯡ ꯊꯛꯅꯤꯡꯕ ꯄꯣꯛꯇꯦ ꯃꯈꯣꯏ ꯄꯥꯕꯨꯡ ꯑꯩ ꯆꯥꯛ ꯆꯥꯅꯤꯡꯗ꯭ꯔꯦꯗ ꯀꯔꯤꯒꯤ ꯆꯥꯅꯤꯡꯗꯕꯅꯣ ꯅꯁꯥꯗꯣ ꯁꯣꯛꯆꯤꯟꯈꯤꯅꯕꯅꯤ ꯁꯤ ꯈꯔ ꯆꯥꯁꯤ ꯑꯩ ꯏꯜꯂꯛꯀꯦ ꯑꯁꯤ ꯍꯥꯏꯗꯨꯅ ꯆꯥꯎꯔꯦꯟꯅ ꯃꯥꯒꯤ ꯅꯨꯄꯤꯕꯨ ꯆꯥꯛ ꯏꯟꯕꯤꯔꯝꯃꯤ ꯂꯩꯃꯍꯜ ꯃꯄꯨꯔꯣꯏꯕꯒꯤ ꯉꯁꯤꯒꯤ ꯃꯇꯧ ꯑꯁꯤꯗ ꯃꯍꯥꯛꯀꯤ ꯃꯄꯨꯛꯅꯤꯡꯗꯨ ꯌꯥꯝ ꯅꯨꯡꯁꯤꯕ ꯍꯥꯏꯕꯗꯨ ꯑꯣꯏꯈ꯭ꯔꯦ ꯑꯁꯨꯝꯅꯒ ꯃꯄꯨꯔꯣꯏꯕꯅ ꯆꯥꯛꯀ ꯏꯟꯕꯤꯕꯁꯤꯗ ꯄꯨꯟꯁꯤꯒꯤ ꯍꯧꯈ꯭ꯔꯕ ꯇꯥꯡꯀꯛ ꯀꯌꯥꯗꯨꯕꯨ ꯅꯧꯍꯧꯅꯅ ꯅꯤꯡꯁꯤꯡꯍꯜꯂꯛꯏ ꯅꯤꯡꯁꯤꯡꯂꯨꯕꯗ ꯃꯤꯠꯂꯨ ꯑꯅꯤꯗꯒꯤ ꯄꯤꯔꯥꯡꯁꯨ ꯁꯤꯟꯊꯔꯛꯏ ꯆꯥꯎꯔꯦꯟ ꯃꯥꯒꯤ ꯅꯨꯄꯤꯒꯤ ꯁꯤꯟꯊꯔꯛꯂꯤꯕ ꯄꯤꯔꯥꯡ ꯑꯗꯨꯕꯨ ꯎꯕꯗ ꯂꯩꯃꯍꯜ ꯀꯩꯗꯧꯔꯦ ꯍꯥ ꯀꯔꯤꯒꯤꯅꯣ ꯅꯪꯅ ꯀꯞꯂꯤꯕ ꯂꯩꯃꯍꯜ ꯃꯈꯣꯏ ꯄꯥꯕꯨꯡ ꯅꯪ ꯑꯩꯅ ꯃꯪꯃꯤꯟꯅꯈꯤꯕ ꯃꯪꯂꯥꯟ ꯀꯌꯥꯗꯣ ꯑꯗꯨꯃꯛ ꯃꯪꯐꯥꯎꯅꯕ ꯉꯝꯂꯔꯣꯏꯗ꯭ꯔꯥ ꯏꯆꯥ ꯏꯃꯧꯒꯤ ꯃꯄꯥꯜ ꯇꯥꯡꯗꯨꯅ ꯄꯨꯟꯁꯤꯁꯦ ꯅꯨꯡꯉꯥꯏꯅ ꯍꯤꯡꯒꯦ ꯍꯥꯏꯅ ꯈꯟꯖꯈꯤꯕ ꯅꯠꯇ꯭ꯔꯥ ꯂꯩꯃꯍꯜ ꯅꯪꯕꯨ ꯑꯩꯅ ꯍꯥꯏꯕꯁꯦ ꯌꯥꯎ ꯀꯩꯗꯧꯕꯒꯦ ꯀꯔꯤꯒꯤꯅꯣ ꯋꯥꯈꯜ ꯍꯦꯟꯅ ꯅꯪꯅ ꯑꯗꯨꯃꯛ ꯈꯟꯖꯤꯜꯂꯤꯕ ꯍꯧꯖꯤꯛ ꯃꯇꯝ ꯌꯥꯝꯅ ꯂꯩꯔꯤ ꯃꯇꯝꯗꯣ ꯅꯨꯡꯁꯤꯕꯅꯤꯗ ꯑꯩꯅ ꯊꯥ ꯂꯦꯞꯂꯕ ꯃꯇꯝ ꯑꯗꯨꯗ ꯅꯪꯅ ꯑꯩꯅ ꯆꯥꯅꯤꯡꯉꯤ ꯍꯥꯏꯕ ꯏꯟꯁꯥꯡꯕꯨ ꯊꯣꯡꯕꯤꯗꯨꯅ ꯑꯩꯕꯨ ꯏꯄꯨꯛ ꯊꯟꯅ ꯏꯟꯕꯤꯈꯤꯕꯗꯣ ꯂꯩꯃꯍꯜ ꯉꯁꯤꯁꯨ ꯑꯩ ꯅꯪꯒꯤꯗꯃꯛꯇ ꯂꯩꯔꯤꯕꯁꯤꯗꯤ ꯁꯤ ꯑꯩ ꯆꯥꯛ ꯏꯟꯒꯦ ꯅꯪ ꯄꯨꯛ ꯊꯟꯅꯕ ꯆꯥꯎ ꯑꯩ ꯏꯜꯂꯛꯀꯦ ꯑꯁꯤ ꯍꯥꯏꯗꯨꯅ ꯆꯥꯛ ꯆꯥꯛꯈꯨꯝ ꯑꯃꯃꯨꯛ ꯏꯜꯂꯤ ꯑꯁꯨꯝꯅ ꯅꯨꯃꯤꯗꯥꯡ ꯑꯁꯤꯒꯤ ꯅꯨꯡꯁꯤꯔꯕ ꯃꯤꯀꯨꯞ ꯑꯁꯤꯃꯁꯨ ꯇꯞꯅ ꯇꯞꯅ ꯍꯧꯖꯤꯟꯈꯤꯔꯝꯃꯤ ꯃꯊꯪꯒꯤ ꯅꯨꯃꯤꯠꯅꯤ ꯅꯨꯡꯊꯤꯜ ꯑꯗꯨ ꯐꯥꯎꯕ ꯃꯃꯧ ꯅꯨꯄꯤꯗꯨ ꯃꯌꯨꯝꯗ ꯍꯜꯂꯛꯂꯝꯗꯦ ꯆꯥꯎꯔꯦꯜꯅ ꯍꯥꯏ ꯅꯃꯧ ꯅꯨꯄꯤꯗꯨꯕꯨ ꯀꯝꯗꯧꯕꯅꯣ ꯍꯧꯖꯤꯛ ꯐꯥꯎꯕ ꯌꯨꯝꯗ ꯍꯜꯂꯛꯇ꯭ꯔꯤꯕꯁꯤꯕꯣ ꯃꯥꯒꯤ ꯃꯄꯥꯝ ꯑꯗꯨꯗ ꯁꯣꯏꯗ ꯂꯩꯔꯝꯂꯅꯤ ꯑꯩꯅ ꯍꯥꯏꯕꯗꯣ ꯃꯄꯥꯝꯗ ꯌꯥꯝꯅ ꯂꯩꯅꯤꯡꯂꯒꯅ ꯀꯔꯤꯒꯤꯅꯣ ꯍꯥꯏꯕꯅꯤ ꯃꯌꯨꯝ ꯄꯥꯜꯂꯤꯕ ꯃꯄꯥꯝꯗ ꯂꯦꯡꯗꯅ ꯑꯗꯨꯃꯛ ꯂꯩꯕ ꯌꯥꯗꯕ꯭ꯔꯥ ꯍꯥꯏꯁꯨ ꯍꯥꯏꯕꯅꯤ ꯃꯥꯒꯤ ꯁꯥꯖꯠ ꯂꯤꯆꯠ ꯑꯁꯤꯗꯤ ꯇꯁꯦꯡꯅ ꯍꯦꯟꯃꯟꯈ꯭ꯔꯦ ꯑꯩꯅ ꯋꯥ ꯉꯥꯡꯕ ꯌꯥꯗꯕꯁꯤꯗ ꯑꯩꯅꯁꯨ ꯑꯁꯨꯛ ꯐꯖꯅ ꯍꯥꯏꯔꯤꯕ ꯃꯌꯥꯝ ꯑꯁꯤꯗꯤ ꯑꯩꯅ ꯍꯥꯏꯕ ꯋꯥ ꯑꯝꯇ ꯃꯍꯥꯛꯅ ꯏꯋꯥ ꯂꯧꯕꯤꯕ ꯖꯥꯠ ꯅꯠꯇꯦ ꯃꯁꯤ ꯌꯥꯝꯅ ꯐꯠꯇꯕ ꯅꯨꯄꯤꯅꯤ ꯅꯠꯇꯦ ꯅꯪꯕꯨ ꯍꯥꯏꯐꯦꯠ ꯆꯠꯇꯨꯅ ꯀꯧꯔꯨꯒꯦ ꯍꯥꯏꯕ꯭ꯔꯣ ꯑꯦ ꯀꯔꯤ ꯇꯧꯕꯒꯤ ꯑꯩꯗꯤ ꯃꯥꯕꯨ ꯀꯧꯔꯨꯗꯣꯔꯤꯕ ꯀꯧꯔꯣꯏ ꯃꯄꯥꯝ ꯑꯗꯨꯗꯅꯦ ꯃꯥꯅ ꯂꯩꯅꯤꯡꯕ ꯃꯇꯝꯗꯨ ꯐꯥꯎꯕ ꯃꯥ ꯂꯩꯖꯁꯅꯤ ꯃꯗꯨ ꯌꯥꯕ ꯅꯠꯇꯦꯗꯅ ꯍꯣ ꯃꯥꯒꯤ ꯑꯄꯥꯝꯕꯅꯤ ꯇꯧꯖꯁꯅꯤ ꯃꯥꯅ ꯇꯧꯕ ꯊꯕꯛꯇ ꯑꯩꯅ ꯋꯥ ꯃꯆꯦꯠ ꯑꯃꯇ ꯍꯥꯏꯒꯗꯕ ꯅꯠꯇꯦ ꯃꯁꯤꯗꯅꯦ ꯑꯩꯅ ꯋꯥ ꯃꯆꯦꯠ ꯑꯃ ꯍꯦꯛ ꯍꯥꯏꯔꯨꯕꯗ ꯃꯥꯒꯤ ꯈꯣꯡꯊꯥꯡ ꯈꯨꯗꯤꯡꯗ ꯑꯩꯅ ꯁꯦꯟ ꯑꯗꯨꯝ ꯂꯩ ꯍꯥꯏꯅꯅꯦ ꯍꯦꯛꯇ ꯍꯥꯏꯒꯗꯧꯔꯤꯕ ꯂꯨꯔꯤꯗ ꯇꯧꯔꯤꯁꯦ ꯑꯩꯁꯦ ꯊꯕꯛ ꯑꯃꯗꯤ ꯆꯠꯊꯣꯛꯀꯦ ꯍꯥꯏꯅ ꯇꯧꯕꯅꯤ ꯆꯠꯄꯨ ꯆꯠꯅꯤꯡꯗ꯭ꯔꯦ ꯇꯧꯔꯤꯕꯁꯦ ꯆꯠꯊꯣꯛꯄꯤꯔꯨꯔꯣ ꯉꯟꯅ ꯍꯦꯛ ꯍꯟꯖꯤꯟꯕꯤꯔꯣ ꯑꯗꯨꯗꯤ ꯅꯪ ꯐꯖꯅ ꯂꯩꯔꯝꯃꯨꯀꯣ ꯑꯩ ꯆꯠꯂꯨꯈꯤꯒꯦ ꯀꯨꯏꯔꯛꯂꯣꯏꯗ ꯐꯠ ꯍꯜꯂꯛꯀꯦ ꯑꯁꯤ ꯍꯥꯏꯗꯨꯅ ꯆꯥꯎꯔꯦꯟ ꯊꯣꯡꯒꯥꯜ ꯇꯝꯅ ꯊꯣꯛꯈ꯭ꯔꯦ ꯂꯩꯃꯍꯜꯅ ꯍꯥꯏꯖꯩ ꯀꯌꯥꯝ ꯀꯨꯏꯅ ꯃꯥꯅ ꯃꯄꯥꯝ ꯑꯗꯨꯗ ꯂꯩꯒꯦ ꯍꯥꯏꯕꯗꯣ ꯌꯦꯡꯒꯦꯕ ꯃꯥꯅ ꯃꯄꯥꯝꯗ ꯂꯩꯈ꯭ꯔꯤꯉꯩ ꯑꯁꯤꯗ ꯏꯆꯥ ꯅꯨꯄꯥꯅ ꯌꯨꯝꯗ ꯍꯜꯂꯛꯂꯕꯗꯤ ꯐꯒꯗꯕꯅꯤ ꯑꯗꯨ ꯑꯣꯏꯔꯕꯗꯤ ꯃꯥꯒꯤ ꯅꯨꯄꯤꯅ ꯇꯧꯕꯁꯤꯡ ꯑꯁꯦ ꯂꯣꯏꯅ ꯈꯪꯂꯅꯤꯗꯅ ꯅꯨꯃꯤꯗꯥꯡ ꯋꯥꯏꯔꯝꯅꯤ ꯆꯥꯎꯔꯦꯜꯗꯤ ꯊꯕꯛ ꯆꯠꯈꯤꯕꯗꯣ ꯍꯟꯖꯤꯜꯂꯛꯇ꯭ꯔꯤ ꯂꯩꯃꯍꯜ ꯃꯌꯨꯝꯒꯤ ꯇꯧꯕ ꯌꯥꯕ ꯊꯕꯛ ꯀꯔꯤ ꯀꯔꯤꯅೋ ꯈꯔ ꯇꯧꯔꯕ ꯇꯨꯡꯗ ꯃꯄꯥꯅ ꯊꯣꯔꯛꯇꯨꯅ ꯗꯥꯔꯤ ꯑꯗꯨꯗ ꯑꯃꯨꯛ ꯐꯝꯊꯗꯨꯅ ꯂꯩ ꯇꯥꯟꯖꯥꯗꯨꯗ ꯃꯥꯒꯤ ꯃꯃꯧ ꯅꯨꯄꯤ ꯊꯥꯔꯣ ꯊꯣꯡꯒꯥꯜꯗ ꯆꯪꯂꯛꯏ ꯂꯩꯃꯍꯜ ꯃꯃꯧ ꯅꯨꯄꯤꯅ ꯆꯪꯂꯛꯄꯗꯨ ꯎꯕꯗ ꯍꯟꯗꯤ ꯍꯜꯂꯛꯂ ꯃꯥꯜꯂꯦꯗꯅ ꯉꯁꯤꯗꯤ ꯋꯥ ꯈꯔ ꯉꯥꯡꯗ꯭ꯔꯕꯗꯤ ꯌꯥꯔꯣꯏꯗꯧꯔꯤ ꯊꯥꯔꯣ ꯁꯨꯃꯥꯡ ꯌꯧꯔꯛꯂꯤ ꯃꯥꯡꯒꯣꯜꯗ ꯐꯠ ꯀꯥꯈꯠꯂꯤ ꯏꯃꯨꯡꯗ ꯆꯪꯒꯦ ꯍꯥꯏꯅ ꯍꯦꯛ ꯇꯧꯕꯒ ꯂꯩꯃꯍꯜꯅ ꯍꯥꯏ
Imo ibema nang amukta ngaiko wari amta sakisi. Tharo mamay onthokduna. Kari wano ima. Kari gino nang na napamda hing leklibade. Namit phay phate haibasu kari su khangdana. Ha kari gino. Kaino ima aini pamna chatuna hing lekpada ima asakna wangang biribasina kari ki. Lai matan zaida punsi sa aidi ining tam na hing mapamsay. Hay ining tam na hing mapame haiduna so nang ginaning kutam masidi henmali. Laikay asida nang dang na tawba mo amata laikti niya. Panayam na ngang mani iwam da laude ni nang. Ho laikay ki mo pagira paroira. Imanay po makoy sangdam na bati niya kakyara. Ay si Tharo ni Tharo. Kung malupa na pangsata salba Tharo kay duti nate. Masi wangang matiyam ni heni. Asuk pasana nang ipana ba haibiraga. Haibiyo haide nate. Ay na imada ay kimaram na wa haibiyo hay na haikiba laybraba. Kari tuwe hay dun tawsi sayno kagde haibiragano. Haidaba yaroy niya nang siya yung masigi maw ni niya. Mawamoy bagi tabaksu manamta suningde. Wa matang ngang luragana kung gadoy gisina amuk toy ba. Hutaning daba adugini ngang biragano ay ngondamta. Ngang dana badi nasana kang na tabakdi nang tawrabra. Ha nang tawrabro. Kaino'y ma asuk yung nawa makatabi ba si bo ha kaino ba. Labi lapsang halagpagi haksang asya wa nagawa ba ni. Yumyoraga nungay na potagay na kanjaba ni. Laikro napamdadam laikro. Nang niyam na laining man napamdad sa tunan niya punsi ko ina laibikro. Imadi ay po yung sidagi sa kiba yung pamli po ay redana. Pami ay di pami. Nang sakraga niya ay yung si ingnasing na amok talihaw ki. Ay mo nang natan mo natiklo. Masiga nung bisa. Wasa suhen sila kadori. Ay po yung sidagi tantok na buhon na kadori. Nang ay ka na no hay basa. Masak mo na kang ganda ba yaroy dori. Nang nagkadaw doy ba? Ha? Nang nagkadaw doy no? Wayam na ngang pamli ba na sinando ay niya sugay doy ba? Sugayro ne sugayro ne. Sugayro ne siya. Masi suhen sila kadori da. Sutang na miyusita ba si mo? Nahan kay di imane hay do na ay nagkang doon damak laki ba ni? Atubong asidi kang mga mawtrin. Ay ka na no hay basa kangan ba tari? Tharo asaw bagi mayay na manenggi manakta patsang sili aduga manenggi masamaduda makuna tap lami. Manenggi masampoy bahawi lay mahalso mamong nubigi masamadu hektapoy makoy ani manggolot na masampoy na duna yam ka nakatnari. Matang sila sauren mayumdihek halay. Tunggal sang lagpada makola matay hayduna yumlum na pat yenglubada manggola duda magi nupiga mamong nupiga na masampoy na dun layribado hek ururi haizay. As loyre na iti pumloyek loyre na sindagi hendurak na makut masayang na dun katnaraba karam tong niside di kay wawalang numatari ne. Tuna yana sang sinduna manahay. Lay mahal kanino nang nataram libo si mo tadooni nang mo imo ibema naniyam ga adum na katnabahaw na di. Nasampoy na ribdo nasamdo loy na ken matari amuda tadok nuse noibo laikay gimi loy yung naragli hay baniwane. Sauren na fanakan na hay nadubo makoy ani pakik tadok na di amuk kahay. Ay na haribasi nakoy ani danine. Kanino hay bani ay di laikay mamangda ikay ba na loy tadok na hay banine nakoy ani bo. Sauren na sum na kan na kambadagi mani modu masampoy na rambudo tokli lay mahal. Mamong na pida mamito payram ni hek yengi maduda Tharo na hay. He, kay mi yeng no? Namito koto hay bro. Kay mi yeng no ba do? Hoy ni he, kotok piro ni siya, kotok piro. Sauren na. Yari kay do bagi na koy ani bo. Imo ibema nang imong na sanglo yari. Tharo na. Hauzikti isang sangbi na mi malak laban na nasongga to amuk panggali niya. Yung hanubi ay sini. Asi hay do na Tharo imong da tuna sangkri lay mahal na. Nang diyam pazare ni he, pazare. Hay, mau hingsabi haribasi. Sauril na. Yari ka daroge, ngang lurano. Nang na amuk makasamtado layri. Makoy pabong, ayam na pienti. Ngarangi nga kamana, ay gisam ga hekta poira duna. Nang sukara, namaw nupigi, payoraba na tro, yari. Makatarano. Nang su, untok na wakal yaw mandi. Namaw nupisa. Masing nga matawi haibasi, nang su kang limani.
ꯀꯔꯤꯒꯤꯅꯣ ꯍꯥꯏꯕꯅꯤ ꯃꯥꯒ ꯃꯥꯟꯅꯗꯨꯅ ꯍꯦꯛꯇ ꯈꯠꯅꯔꯤꯕꯁꯤꯕꯣ? ꯉꯥꯡꯗ꯭ꯔꯕꯗꯤ ꯃꯥꯅ ꯇꯧꯕ ꯈꯨꯗꯤꯡ ꯍꯣꯏ ꯍꯣꯏ ꯍꯥꯏꯅ ꯂꯣꯏꯅ ꯌꯥꯒꯗ꯭ꯔꯣ? ꯑꯩꯅ ꯁꯥꯎꯔꯛꯄ ꯅꯨꯃꯤꯠ ꯑꯃ ꯌꯨꯝ ꯑꯁꯤꯗꯒꯤ ꯇꯥꯟꯊꯣꯛꯈꯤꯕ ꯁꯣꯏꯔꯣꯏ ꯃꯥ꯫ ꯑꯩ ꯑꯗꯨꯝꯕ ꯋꯥꯗꯣ ꯍꯥꯏꯅꯨ ꯂꯩꯃꯍꯜ꯫ ꯉꯁꯤꯒꯤ ꯁꯨꯃꯥꯏꯅ ꯅꯪ ꯃꯊꯪꯗ ꯈꯛ ꯇꯧꯒꯅꯨꯀꯣ꯫ ꯑꯩ ꯂꯩꯀꯥꯏꯒꯤ ꯃꯃꯥꯡꯗ ꯌꯥꯝ ꯏꯀꯥꯏꯖꯩꯀꯣ꯫ ꯃꯁꯤꯒꯤ ꯍꯤꯡꯆꯥꯕꯤ ꯅꯨꯄꯤꯁꯤꯒ ꯌꯨꯝꯁꯤ ꯂꯩꯃꯤꯟꯅꯗꯣꯏꯁꯦ ꯑꯩꯗꯤ ꯑꯣꯟꯊꯣꯛꯅ ꯀꯤꯔꯦꯗꯀꯣ꯫ ꯌꯥꯔꯦ ꯍꯩꯋꯥꯅꯤ ꯅꯪꯕꯣ, ꯃꯈꯥ ꯌꯥꯝꯅ ꯁꯥꯡꯊꯕ ꯄꯥꯝꯕ꯭ꯔꯣ? ꯊꯕꯛ ꯆꯠꯂꯨꯕꯒꯤ ꯋꯥꯅꯒ ꯋꯥꯕꯅꯤ, ꯏꯃꯨꯡꯗ ꯆꯪꯉꯨ ꯆꯠꯂꯣ꯫ ꯂꯩꯃꯍꯜ ꯃꯃꯥꯏꯗ ꯐꯦꯠ ꯂꯩꯗꯨꯅ ꯏꯃꯨꯡꯗ ꯆꯪꯈꯤ ꯆꯥꯎꯔꯦꯜꯅ꯫ ꯅꯪꯒꯤꯁꯦ ꯑꯩꯉꯣꯟꯗ ꯁꯥꯎꯔꯤꯅꯦꯕ ꯍꯥ? ꯀꯔꯝ ꯊꯣꯛꯂꯒꯕ ꯑꯩꯒꯤ ꯏꯃꯨꯡ ꯑꯁꯦ ꯃꯥꯗꯕ ꯉꯝꯗꯦꯗꯀꯣ꯫ ꯃꯝꯁꯤꯟꯗ꯭ꯔꯤ ꯂꯩꯃꯍꯜꯅ ꯍꯥꯏꯖꯩ꯫ ꯀꯔꯤꯒꯤꯅꯤ ꯆꯥꯛ ꯊꯣꯡꯕ? ꯃꯥꯅ ꯆꯥꯅꯕ ꯑꯩꯅ ꯆꯥꯛ ꯊꯣꯡꯕ ꯍꯧꯅꯗꯦ꯫ ꯑꯁꯨꯛ ꯀꯨꯏꯕꯁꯤꯗꯤ ꯑꯩꯅ ꯋꯥ ꯃꯆꯦꯠ ꯑꯃꯇ ꯍꯥꯏꯗꯅ ꯉꯝꯅꯕ ꯇꯧꯗꯨꯅ ꯂꯥꯛꯂꯦꯗꯅ꯫ ꯍꯧꯖꯤꯛꯇꯤ ꯑꯩ ꯇꯧꯕ ꯌꯥꯗ꯭ꯔꯦ, ꯃꯥꯕꯨ ꯑꯣꯏꯅ ꯊꯣꯡꯍꯟꯒꯗꯕꯅꯤ꯫ ꯑꯁꯤ ꯈꯟꯗꯨꯅ ꯃꯃꯧ ꯅꯨꯄꯤꯒꯤ ꯀꯥꯗ ꯍꯥꯏꯐꯦꯠ ꯆꯪꯗꯨꯅ, ꯍꯩ ꯃꯝꯁꯤꯟꯈ꯭ꯔꯤꯕꯁꯤ ꯅꯃꯤꯠꯇꯨ ꯎꯗꯕ꯭ꯔꯥ ꯍꯥ? ꯅꯨꯃꯤꯗꯥꯡꯒꯤ ꯆꯥꯛ ꯑꯁꯤꯅ ꯅꯪꯅ ꯊꯣꯡꯒꯗꯕꯅꯤ, ꯁꯠ-ꯁꯠ ꯊꯣꯡꯂꯨꯔꯣ꯫ ꯐꯃꯨꯡꯗ ꯍꯤꯞꯇꯨꯅ ꯂꯩꯔꯝꯕ ꯊꯥꯔꯣ ꯃꯅꯦꯝꯒꯤ ꯋꯥꯍꯩꯗꯨ ꯇꯥꯕꯗ, ꯀꯔꯤ? ꯍꯧꯖꯤꯛꯀꯤꯗꯨ ꯀꯔꯤ ꯍꯥꯏꯕꯅꯣ? ꯑꯩꯕꯨ ꯆꯥꯛ ꯊꯣꯡꯉꯨ ꯀꯥꯏꯅ ꯊꯣꯡꯕꯤꯔꯅꯤꯍꯦ? ꯍꯩ ꯅꯪꯅ ꯊꯣꯡꯗ꯭ꯔꯕꯗꯤ ꯀꯅꯥ ꯂꯥꯛꯂꯒ ꯊꯣꯡꯒꯗꯣꯏꯕ? ꯑꯩꯗꯤ ꯀꯩꯗꯧꯕꯒꯤ ꯆꯥꯛ ꯊꯣꯡꯖꯔꯨꯗꯣꯏꯕ? ꯊꯣꯡꯉꯣꯏ ꯑꯩꯗꯤ꯫ ꯆꯥꯛ ꯊꯣꯡꯅꯕꯒꯤꯗꯃꯛꯇꯗꯤ ꯏꯃꯥ ꯂꯩꯔꯤꯕꯁꯤꯗꯤ, ꯏꯃꯥ ꯑꯣꯏꯅ ꯊꯣꯡꯕꯤꯔꯨꯆꯣ꯫ ꯍꯩ ꯑꯩ ꯑꯁꯤꯕꯨ ꯅꯄꯥꯝꯗꯒꯤ ꯑꯋꯟ ꯃꯤꯅꯥꯏ ꯑꯣꯏꯅ ꯅꯪꯒꯤꯗꯃꯛ ꯎꯠꯂꯛꯄ꯭ꯔꯅꯦꯍꯦ? ꯑꯩꯅ ꯐꯖꯅ ꯍꯥꯏꯔꯤꯉꯩꯁꯤꯗ ꯁꯠ-ꯁꯠ ꯊꯕꯛ ꯇꯧꯔꯨꯆꯣ ꯍꯥꯏꯔꯤꯕꯁꯤꯅꯤ꯫ ꯍꯣꯏ ꯑꯩꯗꯤ ꯇꯧꯔꯣꯏꯌꯦ꯫ ꯑꯁꯨꯛ ꯐꯖꯅ ꯑꯩꯅ ꯇꯧꯔꯣꯏꯅ ꯍꯥꯏꯔꯤꯕꯁꯦ ꯇꯥꯕꯤꯗ꯭ꯔꯕꯣ? ꯑꯩꯅꯦ ꯋꯥꯒ ꯋꯥꯕꯅꯦ, ꯋꯥ ꯌꯥꯝ ꯉꯥꯡꯅꯤꯡꯗꯦꯀꯣ꯫ ꯁ꯭ꯋꯥꯏꯗ ꯈꯟꯅꯕ ꯌꯥꯝ ꯍꯧꯕꯤꯔꯛꯀꯅꯨ꯫ ꯅꯆꯤꯟ ꯑꯗꯨ ꯈꯨꯝꯗꯨꯅꯦ, ꯅꯪ ꯃꯧꯅꯤ꯫ ꯃꯧ ꯑꯃ ꯑꯣꯏꯕꯒꯤ ꯃꯊꯧ ꯅꯪ ꯆꯞ ꯆꯥꯅ ꯇꯧꯒꯗꯕꯅꯤ꯫ ꯍꯣ ꯉꯝꯖꯔꯣꯏꯌꯦ ꯑꯩꯗꯤ꯫ ꯆꯥꯛꯇꯣ ꯊꯣꯡꯅꯤꯡꯂꯒ ꯊꯣꯡꯉꯨ, ꯊꯣꯡꯅꯤꯡꯗ꯭ꯔꯒꯅ ꯍꯦꯛ ꯊꯣꯡꯉꯨꯅꯨ꯫ ꯑꯩꯗꯤ ꯊꯣꯡꯕ ꯉꯝꯖꯔꯣꯏ꯫ ꯐꯩ ꯌꯦꯡꯉꯣꯕ ꯅꯪ, ꯑꯩꯅ ꯍꯧꯖꯤꯛ ꯆꯥꯛ ꯊꯣꯡꯒꯅꯤ, ꯑꯗꯨꯒꯅꯦ ꯅꯪꯒꯤ ꯆꯥꯛ ꯁꯔꯨꯛ ꯍꯥꯞꯄꯣꯏ꯫ ꯑꯉꯥꯡ ꯅꯪꯅ ꯑꯩꯉꯣꯟꯗ ꯁꯤꯡꯅꯕ ꯌꯥꯕ꯭ꯔꯥ? ꯍꯣ ꯍꯥꯞꯇ꯭ꯔꯒ ꯇꯣꯛꯑꯣ꯫ ꯂꯩꯃꯍꯜ ꯋꯥ ꯃꯈꯥ ꯇꯥꯅ ꯍꯥꯏꯔꯨꯗ꯭ꯔꯦ ꯆꯥꯛꯈꯨꯝꯗ ꯆꯪꯗꯨꯅ ꯃꯍꯥꯛ ꯆꯥꯛ ꯊꯣꯡꯕ ꯍꯧꯒꯠꯂꯤ꯫ ꯉꯥꯏꯍꯥꯛ ꯂꯩꯕꯒꯅꯤ ꯆꯥꯎꯔꯦꯜ ꯃꯥꯁꯨ ꯆꯥꯛꯈꯨꯝꯗ ꯆꯪꯉꯤ꯫ ꯂꯩꯃꯍꯜꯒ ꯃꯈꯣꯏ ꯑꯅꯤ ꯀꯔꯤꯒꯨꯝꯕ ꯑꯔꯣꯟꯕ ꯋꯥꯐꯝ ꯈꯔ ꯉꯁꯥꯏꯅ ꯁꯥꯟꯅꯈ꯭ꯔꯕꯅꯤ꯫ ꯆꯥꯎꯔꯦꯜꯅ ꯃꯈꯣꯜ ꯑꯗꯨ ꯈꯔ ꯍꯧꯔꯞꯅ ꯍꯥꯏ꯫ ꯂꯩꯃꯍꯜ ꯅꯪꯒꯤ ꯉꯥ ꯊꯣꯡꯕꯗꯨꯕꯨ ꯍꯧꯖꯤꯛ ꯐꯥꯎꯕ ꯂꯣꯏꯗ꯭ꯔꯤꯕ꯭ꯔꯅꯦ? ꯑꯩꯗꯤ ꯆꯥꯛ ꯂꯥꯝꯕꯅꯕꯨ ꯂꯣꯏꯔꯦꯗ꯫ ꯃꯁꯤꯗ ꯂꯩꯃꯍꯜꯅ, ꯍꯣ ꯂꯣꯏꯒꯗꯧꯔꯦ, ꯃꯍꯤꯁꯦ ꯈꯔ ꯌꯥꯝꯃꯤ ꯍꯥꯏꯗꯅ ꯉꯥꯏꯍꯥꯛ ꯂꯣꯟꯕꯅꯤ, ꯊꯤꯅꯕ ꯇꯧꯔꯛꯂꯒꯦ꯫ ꯅꯪꯒꯤ ꯉꯥ ꯊꯣꯡꯕꯁꯦ ꯃꯅꯝ ꯅꯨꯡꯁꯤꯔꯤꯕ, ꯑꯣꯟꯊꯣꯛꯅ ꯍꯥꯎꯔꯅꯤꯗꯀꯣ꯫ ꯐꯃꯨꯡꯗ ꯍꯤꯞꯂꯤꯕ ꯊꯥꯔꯣ ꯆꯥꯛꯈꯨꯝꯗ ꯃꯅꯦꯝꯒ ꯃꯀꯨꯒꯅ ꯍꯥꯏꯅꯔꯤꯕ ꯋꯥꯐꯝ ꯑꯗꯨ ꯇꯥꯏ ꯃꯍꯥꯛ ꯃꯊꯟꯇ ꯍꯥꯏꯖꯩ꯫ ꯀꯩꯅꯣꯗ ꯑꯩꯈꯣꯏꯒꯤ ꯉꯁꯤ ꯅꯨꯃꯤꯗꯥꯡꯒꯤ ꯏꯟꯁꯥꯡꯁꯤꯕꯨ ꯉꯥ ꯊꯣꯡꯕ ꯆꯠꯂꯅꯦ? ꯑꯩꯕꯨ ꯊꯥꯎ ꯉꯧꯕꯒꯤ ꯃꯈꯣꯜꯒ ꯑꯃꯠꯇꯁꯨ ꯇꯥꯈꯤꯗꯦ, ꯃꯅꯝꯁꯨ ꯑꯝꯇ ꯅꯝꯃꯛꯇꯦꯗ꯫ ꯂꯩꯃꯍꯜꯅ, ꯃꯈꯣꯏ ꯄꯥꯕꯨꯡ ꯆꯥꯛ ꯂꯣꯏꯖꯔꯤ, ꯁꯤ ꯆꯥꯕꯤꯔꯣ꯫ ꯏꯟꯁꯥꯡ ꯀꯥꯏꯁꯦ ꯍꯥꯎꯕ꯭ꯔꯥ ꯊꯨꯝ ꯅꯝꯕ꯭ꯔꯥ ꯑꯃꯨꯛꯇ ꯌꯦꯡꯉꯣ꯫ ꯆꯥꯎꯔꯦꯜ ꯍꯪꯒꯥꯝ ꯊꯣꯡꯕ ꯃꯍꯤ ꯑꯗꯨ ꯖꯣꯔꯣ ꯍꯩꯊꯩ ꯆꯈꯣ ꯑꯃꯨꯛ ꯍꯨꯛꯇꯨꯅ ꯍꯥꯏ꯫ ꯍꯥꯎꯔꯦꯍꯦ ꯃꯃꯥꯁꯤꯗꯤ, ꯉꯥ ꯊꯣꯡꯕꯅꯕꯨ ꯑꯁꯨꯛ ꯌꯥꯝꯅ ꯍꯥꯎꯕ? ꯍꯥꯎꯈ꯭ꯔꯦ ꯅꯪꯒꯤ ꯆꯥꯛꯁꯦ ꯈꯔꯒ ꯍꯥꯞꯂꯧꯅꯍꯦ, ꯑꯣꯛꯀꯗꯧ ꯃꯥꯟꯗ꯭ꯔꯦ꯫ ꯆꯥꯛ ꯏꯟꯁꯥꯡ ꯌꯥꯝꯅ ꯂꯩꯔꯤꯌꯦ, ꯑꯣꯛꯇ꯭ꯔꯤꯈꯩ ꯍꯥꯞꯆꯔꯒꯦ, ꯆꯥꯕꯤꯌꯨ꯫ ꯊꯥꯔꯣꯅ ꯑꯃꯨꯛ ꯍꯥꯏ꯫ ꯑꯁꯦꯡꯀꯤ ꯊꯣꯡꯉ ꯃꯥꯜꯂꯤꯅꯦ, ꯑꯩꯕꯨ ꯆꯥꯛꯅꯒ ꯆꯥꯛ ꯂꯥꯝꯂꯛꯄꯅꯦ꯫ ꯄꯨꯛ ꯑꯁꯤꯁꯨ ꯈꯣꯡꯂꯛꯄ꯭ꯔꯥ ꯀꯔꯤꯅꯣ? ꯑꯁ ꯁꯨꯝ ꯂꯥꯝꯃꯛꯏꯗ꯫ ꯆꯥꯎꯔꯦꯜꯒ ꯂꯩꯃꯍꯜꯒ ꯆꯥꯛ ꯆꯥꯔꯤ꯫ ꯂꯩꯃꯍꯜꯅ ꯀꯣꯜꯂꯤꯛ ꯋꯥꯏꯔꯝ ꯑꯗꯨ ꯁꯦꯡꯖꯤꯜꯂꯤ, ꯅꯨꯃꯤꯗꯥꯡꯒꯤ ꯊꯕꯛ ꯈꯔ ꯇꯧꯁꯤꯜꯂꯤ꯫ ꯂꯣꯏꯔꯗꯨꯅ ꯃꯈꯣꯏꯒꯤ ꯀꯥꯗ ꯆꯪꯈ꯭ꯔꯦ꯫ ꯃꯇꯝ ꯑꯁꯤꯗ ꯊꯥꯔꯣ ꯇꯞꯅ ꯍꯧꯒꯠꯂꯛꯏ꯫ ꯏꯃꯥ ꯍꯣꯏ ꯄꯥꯕꯨꯡ ꯍꯣꯏ ꯂꯣꯏꯅ ꯇꯨꯝꯕ ꯆꯪꯈ꯭ꯔꯦ꯫ ꯉꯁꯥꯏꯗꯒꯤ ꯑꯩ ꯃꯈꯣꯏ ꯇꯨꯝꯕ ꯆꯪꯕ ꯉꯥꯏꯔꯤꯕꯅꯤ꯫ ꯑꯩ ꯄꯨꯛ ꯂꯥꯝꯕꯗ ꯂꯣꯏꯔꯕꯅꯤ, ꯐꯠ ꯆꯪꯂꯒ ꯆꯥꯛ ꯈꯔ ꯆꯥꯔꯨꯒꯦ꯫ ꯑꯁꯤ ꯍꯥꯏꯗꯨꯅ ꯃꯍꯥꯛ ꯆꯥꯛꯈꯨꯝ ꯇꯝꯅ ꯆꯪꯉꯤ꯫ ꯂꯩꯔꯤꯕ ꯆꯐꯨ ꯃꯈꯨꯝ ꯑꯗꯨ ꯁꯠ ꯍꯥꯡꯗꯣꯛꯏ꯫ ꯆꯐꯨ ꯃꯅꯨꯡꯗ ꯆꯥꯛꯇꯤ ꯃꯔꯨ ꯑꯃꯠꯇ ꯌꯥꯎꯔꯝꯗ꯭ꯔꯦ꯫ ꯂꯩꯃꯍꯜꯅ ꯆꯐꯨ ꯃꯈꯨꯝ ꯍꯥꯡꯗꯣꯛꯈꯤꯕꯒꯤ ꯃꯈꯣꯜꯗꯨ ꯇꯥꯕꯗ ꯑꯁꯨꯝꯅ ꯂꯥꯎꯔꯛꯏ꯫ ꯍꯩ ꯍꯧꯗꯣꯡꯅꯦꯍꯦ, ꯆꯐꯨꯒ ꯐꯥꯛꯂꯤ ꯃꯥꯜꯂꯦꯅꯦ꯫ ꯍꯌꯦꯡ ꯆꯥꯒꯦ ꯍꯥꯏꯗꯨꯅ ꯉꯥ ꯊꯣꯡꯕ ꯈꯔ ꯊꯝꯂꯝꯕꯅꯤ, ꯂꯣꯏꯅꯃꯛ ꯆꯥꯊꯣꯛꯅꯕ ꯇꯥꯔꯦ ꯇꯧꯔꯤꯕꯁꯦ꯫ ꯊꯥꯔꯣ ꯃꯅꯦꯝ ꯂꯥꯎꯔꯛꯄꯗꯨꯗ ꯃꯍꯥꯛ ꯈꯪꯄ꯭ꯔꯦꯛ ꯈꯪꯉꯤ ꯍꯥꯏꯖꯩ꯫ ꯑꯩꯅ ꯆꯐꯨ ꯃꯈꯨꯝ ꯍꯥꯡꯗꯣꯛꯄꯁꯦ ꯏꯃꯥꯅ ꯈꯪꯈ꯭ꯔ ꯃꯥꯜꯂꯤꯅꯦ,
ꯆꯥꯛꯁꯨ ꯑꯝꯇ ꯌꯥꯎꯗꯦ ꯇꯧꯔꯤꯁꯦ ꯆꯥꯅꯃꯛꯀꯤ ꯑꯩꯒꯤ ꯆꯥꯛ ꯁꯔꯨꯛꯁꯦ ꯆꯥꯛ ꯌꯦꯟꯁꯥꯡꯒꯁꯦ ꯑꯝꯇ ꯈꯥꯛꯇ꯭ꯔꯕ ꯖꯥꯠꯂꯣ ꯂꯩꯃꯍꯜ ꯆꯥꯛꯈꯨꯝ ꯇꯝꯅ ꯆꯪꯉꯤ ꯆꯥꯛꯈꯨꯝꯗ ꯃꯃꯧ ꯅꯨꯄꯤꯅ ꯂꯩꯔꯝꯕꯗꯨ ꯎꯕꯗ ꯃꯥꯅ ꯍꯥꯏ ꯑꯦ ꯑꯩꯗꯤ ꯍꯧꯗꯣꯡ ꯑꯣꯏꯔꯕꯣꯏ ꯅꯤꯡꯉꯤ ꯍꯧꯗꯣꯡ ꯑꯣꯏꯔꯝꯗ꯭ꯔꯦꯗꯅ ꯊꯥꯔꯣ ꯀꯔꯤꯒꯤꯅꯣ ꯈꯪꯗ ꯏꯀꯥꯏꯕꯁꯨ ꯐꯥꯎꯔꯛꯏ ꯃꯍꯥꯛ ꯇꯨꯃꯤꯟꯅ ꯃꯃꯥꯏ ꯂꯨꯞꯊꯗꯨꯅ ꯂꯩ ꯂꯩꯃꯜꯅ ꯃꯈꯥ ꯇꯥꯏ ꯆꯐꯨꯒ ꯐꯥꯛꯂꯨꯔꯅꯨ ꯆꯥꯛ ꯃꯔꯨ ꯑꯝꯇ ꯌꯥꯎꯔꯝꯂꯔꯣꯏ ꯃꯤꯔꯦꯝꯒꯤ ꯆꯥꯛ ꯁꯔꯨꯛꯅꯦ ꯑꯩ ꯍꯥꯞꯇꯦ ꯆꯥꯅꯤꯡꯂꯒꯅ ꯊꯣꯡꯂꯒ ꯍꯦꯛ ꯆꯥꯎ ꯊꯥꯔꯣ ꯇꯁꯦꯡꯅ ꯃꯥꯒꯤ ꯆꯥꯛ ꯁꯔꯨꯛ ꯍꯥꯞꯂꯝꯂꯔꯣꯏ ꯍꯥꯏꯅ ꯈꯟꯗꯨꯅ ꯃꯍꯥꯛ ꯃꯈꯣꯡ ꯊꯥꯡꯗꯨꯅ ꯊꯣꯛꯄ ꯍꯧꯏ ꯃꯁꯤꯗ ꯂꯩꯃꯍꯜꯅ ꯃꯈꯣꯜ ꯑꯗꯨ ꯇꯞꯅ ꯏꯃꯧ ꯏꯕꯦꯝꯃ ꯉꯥꯏꯈꯣ ꯏꯃꯧꯒꯤ ꯆꯥꯛ ꯁꯔꯨꯛ ꯏꯅꯦꯝꯅ ꯀꯔꯤꯒꯤ ꯍꯥꯞꯂꯣꯏ ꯏꯃꯧꯒꯤ ꯆꯥꯛ ꯁꯔꯨꯛ ꯂꯩ ꯆꯥꯈꯣ ꯊꯥꯔꯣ ꯇꯨꯃꯤꯟꯅ ꯂꯩ ꯂꯩꯃꯍꯜꯅ ꯃꯍꯥꯛꯅ ꯇꯣꯉꯥꯟꯅ ꯎꯞꯇꯨꯅ ꯊꯝꯕ ꯃꯃꯧ ꯅꯨꯄꯤꯒꯤ ꯆꯥꯛ ꯁꯔꯨꯛ ꯑꯗꯨ ꯃꯈꯥꯗ ꯊꯥꯡꯊꯩ ꯑꯗꯨꯒ ꯍꯥꯏ ꯁꯤꯗ ꯂꯩꯔꯦ ꯆꯥꯔꯣ ꯅꯪ ꯆꯥꯛ ꯂꯥꯝꯂꯝꯂꯒꯅꯤ ꯍꯥꯏꯕ ꯏꯅꯦꯝꯅ ꯈꯪꯉꯤꯅꯦ ꯐꯝꯃꯣꯅꯦ ꯐꯝꯃꯣꯅꯦ ꯆꯥꯔꯣ ꯊꯥꯔꯣ ꯃꯕꯨꯛ ꯂꯥꯝꯕꯅ ꯂꯣꯏꯔꯕꯅꯤ ꯆꯥꯛ ꯎꯕꯗꯨꯗ ꯆꯥꯍꯧꯕꯅ ꯐꯔꯅꯤ ꯍꯥꯏꯅ ꯈꯟꯗꯨꯅ ꯃꯍꯥꯛ ꯁꯠ ꯐꯝꯊꯩ ꯆꯥꯛꯂꯨꯛ ꯑꯗꯨꯗ ꯍꯦꯛ ꯌꯦꯡꯂꯨꯏ ꯏꯟꯁꯥꯡ ꯑꯗꯨꯅ ꯉꯥ ꯊꯣꯡꯕ ꯑꯣꯏꯔꯝꯗꯕꯗꯨꯗ ꯍꯥꯏꯔꯛꯏ ꯁꯤꯗꯤ ꯍꯪꯒꯥꯝ ꯊꯣꯡꯕꯅꯤꯅ ꯀꯩꯅꯣ ꯉꯁꯥꯏꯗꯤ ꯉꯥ ꯊꯣꯡꯉꯦ ꯍꯥꯏꯅ ꯇꯧꯅꯈꯤꯗꯥꯏꯅꯦ ꯅꯀꯨꯒꯩꯒꯅ ꯅꯪꯉꯣꯟꯗ ꯐꯥꯒꯤ ꯑꯗꯨꯛ ꯇꯧꯕꯅꯤꯗ ꯏꯃꯧꯕꯨ ꯉꯥ ꯊꯣꯡꯕ ꯆꯥꯅꯤꯡꯕ꯭ꯔꯅꯦ ꯏꯃꯧꯅ ꯆꯥꯅꯤꯡꯂꯕꯗꯤꯅꯦ ꯍꯌꯦꯡ ꯅꯀꯨꯕꯨꯅꯦ ꯀꯩꯊꯦꯜ ꯊꯥꯗꯨꯅ ꯉꯥ ꯍꯦꯛꯇ ꯂꯩꯍꯜꯂꯨꯒꯦ ꯑꯗꯨꯒꯅꯦ ꯏꯅꯦꯝꯅ ꯍꯥꯎꯅ ꯊꯣꯡꯕꯤꯒꯦ ꯉꯁꯤꯒꯤꯗꯤ ꯍꯪꯒꯥꯝ ꯊꯣꯡꯕꯁꯤꯒꯅꯦ ꯑꯗꯨꯝ ꯆꯥꯔꯣ ꯊꯥꯔꯣ ꯍꯟꯗꯛꯃꯨꯛꯀꯤ ꯃꯅꯦꯝꯒꯤ ꯋꯥꯍꯩꯁꯤ ꯇꯥꯔꯨꯕꯗ ꯃꯥꯒꯤ ꯊꯃꯣꯏꯗ ꯈꯪꯍꯧꯗꯕ ꯏꯍꯨꯜ ꯑꯃ ꯐꯥꯎꯔꯛꯏ ꯇꯞꯅ ꯏꯃꯥ ꯏꯃꯧꯕꯨ ꯀꯔꯤꯒꯤ ꯆꯔꯥ ꯍꯦꯜꯍꯟꯒꯅꯤ ꯏꯅꯦꯝꯅ ꯉꯥꯏꯍꯥꯛ ꯆꯥꯎꯗꯨꯅ ꯆꯤꯟꯗ ꯄꯪꯍꯥꯏ ꯍꯥꯏꯖꯕꯒꯤ ꯋꯥꯅꯤꯗ ꯁꯤꯁꯤ ꯆꯥꯔꯣ ꯃꯇꯝꯁꯤꯁꯨ ꯊꯦꯡꯂꯦ ꯏꯅꯦꯝ ꯁꯪꯕꯤꯒꯦ ꯊꯥꯔꯣ ꯋꯥꯈꯜ ꯈꯟꯖꯤꯜꯂꯨꯔꯒ ꯑꯁꯨꯝ ꯃꯍꯥꯛ ꯋꯥꯈꯜ ꯇꯥꯔꯛꯂꯤ ꯃꯍꯥꯛꯅ ꯇꯧꯈꯤꯕ ꯐꯠꯇꯕ ꯀꯌꯥꯗꯨ ꯃꯊꯪ ꯅꯤꯡꯁꯤꯡꯂꯛꯏ ꯊꯥꯔꯣ ꯈꯪꯍꯧꯗꯅ ꯃꯍꯥꯛ ꯃꯤꯠꯂꯨ ꯑꯅꯤꯗꯒꯤ ꯄꯤꯔꯥꯡ ꯏꯍꯧꯔꯛꯏ ꯃꯃꯥꯕꯨ ꯌꯦꯡꯗꯨꯅ ꯏꯃꯥ ꯅꯃꯧꯕꯨ ꯌꯥꯝ ꯐꯠꯇ꯭ꯔꯕ꯭ꯔꯅꯦ ꯀꯔꯤꯅꯣ ꯅꯪꯅ ꯍꯥꯏꯔꯤꯕꯗꯨꯕꯣ ꯅꯃꯧꯁꯦ ꯌꯥꯝꯅ ꯋꯥꯈꯜ ꯊꯦꯟꯕꯤ ꯍꯥꯏꯕꯗꯨ ꯑꯣꯏꯈ꯭ꯔ ꯃꯥꯜꯂꯤ ꯏꯅꯦꯝ ꯏꯀꯨꯕꯨ ꯅꯨꯡꯁꯤꯕ ꯃꯁꯛ ꯈꯪꯂꯨꯗ꯭ꯔꯦꯅꯤ ꯏꯃꯥ ꯑꯩꯗꯒꯤ ꯑꯄꯥꯝꯕ ꯑꯩꯗꯒꯤ ꯑꯅꯤꯡꯕꯗ ꯑꯩ ꯇꯧꯔꯨꯔꯦ ꯏꯃꯥ ꯅꯃꯧ ꯂꯥꯜꯂꯦ ꯅꯃꯧ ꯇꯁꯦꯡꯅ ꯏꯃꯥ ꯄꯥꯕꯨꯡ ꯑꯅꯤꯒꯤ ꯃꯐꯝꯗ ꯂꯥꯟꯖꯈ꯭ꯔꯦ ꯅꯃꯧꯕꯨ ꯑꯃꯨꯛꯇ ꯅꯨꯡꯁꯤꯕꯤꯌꯨꯅꯦ ꯅꯃꯧꯕꯨ ꯑꯃꯨꯛꯇ ꯉꯥꯛꯄꯤꯌꯨꯅꯦ ꯏꯃꯥ ꯑꯁꯤ ꯍꯥꯏꯗꯨꯅ ꯍꯧꯒꯠꯇꯨꯅ ꯃꯅꯦꯝꯒꯤ ꯃꯈꯣꯡ ꯁꯣꯛꯅ ꯈꯨꯔꯨꯝꯖꯩ ꯂꯩꯃꯍꯜ ꯉꯁꯤꯒꯤ ꯃꯃꯧ ꯅꯨꯄꯤꯒꯤ ꯃꯇꯧ ꯑꯁꯤꯗ ꯃꯥꯁꯨ ꯃꯄꯤ ꯇꯥꯈꯤꯕ ꯈꯪꯍꯧꯗ꯭ꯔꯦ ꯃꯃꯧ ꯅꯨꯄꯤꯕꯨ ꯍꯧꯒꯠꯄꯤꯗꯨꯅ ꯏꯃꯧꯅ ꯀꯔꯤꯒꯤ ꯂꯥꯟꯗꯅꯤ ꯏꯃꯧ ꯂꯥꯟꯗꯦ ꯁꯤꯁꯦ ꯍꯧꯒꯠꯂꯣ ꯏꯃꯥ ꯅꯃꯧꯗꯤ ꯑꯄꯪꯕꯤꯅꯤ ꯑꯩꯕꯨ ꯐꯍꯟꯅꯤꯡꯗꯨꯅ ꯍꯥꯏꯔꯛꯄ ꯋꯥꯐꯝ ꯈꯨꯗꯤꯡꯃꯛꯄꯨ ꯑꯩꯅ ꯂꯥꯟꯅ ꯂꯧꯈꯤ ꯏꯃꯥꯕꯨ ꯑꯩꯅ ꯃꯇꯝ ꯄꯨꯝꯅꯃꯛꯇ ꯌꯦꯛꯅꯕ ꯑꯃꯒꯨꯝꯅ ꯈꯟꯈꯤ ꯑꯗꯨꯕꯨ ꯏꯃꯥ ꯉꯁꯤꯗꯤ ꯏꯃꯥꯒꯤ ꯃꯤꯅꯨꯡꯁꯤ ꯑꯁꯤꯅ ꯅꯁꯥꯕꯨ ꯋꯥꯈꯜ ꯇꯥꯍꯜꯂꯤ ꯏꯃꯧ ꯏꯕꯦꯝꯃ ꯑꯁꯨꯝꯅ ꯊꯥꯔꯣ ꯈꯪꯍꯧꯗꯅ ꯅꯨꯃꯤꯠ ꯑꯁꯤꯗ ꯃꯍꯥꯛ ꯋꯥꯈꯜ ꯇꯥꯔꯛꯏ ꯃꯅꯦꯝ ꯃꯃꯧ ꯑꯅꯤꯗꯨ ꯍꯧꯖꯤꯛꯇꯤ ꯑꯃꯠꯇ ꯑꯣꯏꯈ꯭ꯔꯦ ꯃꯈꯣꯏ ꯑꯅꯤ ꯌꯥꯝꯅ ꯅꯨꯡꯁꯤꯅꯈ꯭ꯔꯦ ꯂꯩꯃꯍꯜꯅ ꯃꯥꯒꯤ ꯃꯃꯧ ꯅꯨꯄꯤꯕꯨ ꯉꯥꯛꯄꯤꯔꯦ ꯃꯈꯣꯏ ꯑꯅꯤ ꯆꯦꯅ ꯀꯣꯟꯅꯩ ꯑꯗꯨꯒ ꯀꯞꯃꯤꯟꯅꯩ ꯊꯣꯡꯖꯤꯜ ꯋꯥꯡꯃꯗꯨꯗ ꯆꯥꯎꯔꯦꯜ ꯂꯦꯞꯇꯨꯅ ꯃꯅꯦꯝ ꯃꯃꯧ ꯑꯅꯤꯒꯤ ꯅꯨꯡꯁꯤꯕ ꯃꯇꯧ ꯑꯗꯨꯕꯨ ꯃꯃꯤꯠ ꯄꯦꯟ ꯌꯦꯡꯖꯔꯝꯃꯤ